ꯒꯥꯏꯁ, ꯁꯤꯒꯤ ꯋꯥꯔꯤꯁꯦ ꯁꯤꯒꯤ ꯊꯥꯒꯤ ꯇꯥꯡ 3ꯒꯤ ꯅꯨꯃꯤꯠꯀꯤ ꯋꯥꯔꯤꯅꯤ꯫ ꯍꯥꯏꯕꯗꯤ ꯀꯔꯤ ꯇꯧꯒꯦ ꯍꯥꯏꯕ ꯃꯇꯝꯗ, ꯃꯍꯧꯁꯥꯒꯨꯝ ꯈꯪꯕ꯭ꯔꯥ, ꯍꯥꯏꯗꯤ ꯆꯨꯔꯆꯥꯟꯄꯨꯔꯒꯤ ꯐꯖ ꯐꯖꯕ ꯕ꯭ꯂꯣꯛ ꯁꯦꯝꯕꯗꯣ꯫ ꯒꯥꯏꯁ, ꯑꯗꯨꯒ ꯈꯪꯕ꯭ꯔꯥ, ꯃꯈꯣꯏꯒꯤ ꯈ꯭ꯔꯤꯁꯇꯤꯌꯥꯟꯒꯤ ꯆꯠꯅꯕꯤꯒꯤ ꯈ꯭ꯋꯥꯏꯗꯒꯤ ꯐꯖꯕ ꯑꯃ, ꯗ꯭ꯔꯥꯏꯚꯔꯅ ꯍꯥꯏꯕꯤꯔꯛꯄꯗꯣ, ꯑꯗꯨꯒꯤ ꯃꯇꯨꯡ ꯏꯟꯅ ꯉꯁꯤ ꯆꯨꯔꯆꯥꯟꯄꯨꯔꯒꯤ ꯀꯩꯊꯦꯜꯒꯤ ꯕ꯭ꯂꯣꯛ ꯑꯃꯇꯪ ꯁꯦꯝꯕ꯫ ꯂꯥꯏꯕꯨꯡꯗ ꯍꯥꯏꯐꯦꯠꯇꯪ ꯆꯪꯁꯦ꯫ ꯑꯁꯤꯗ ꯂꯩꯔꯦ ꯂꯥꯏꯕꯨꯡꯗꯣ, ꯑꯗꯨꯒ ꯂꯥꯏꯕꯨꯡꯗ ꯆꯪꯉꯒ ꯁꯣꯝ ꯃꯃꯥꯡꯗ, ꯁꯝꯅ ꯍꯥꯏꯔꯕꯗꯀꯣ, ꯈꯪꯕ꯭ꯔꯥ, ꯑꯥꯏꯂꯦꯟꯒꯤ ꯃꯑꯣꯡ, ꯑꯥꯏꯂꯦꯟꯃꯛꯇꯤ ꯅꯠꯇ꯭ꯔꯦ, ꯍꯥꯏꯕ ꯐꯕ ꯍꯥꯏꯒꯗ꯭ꯔꯥ, ꯑꯩꯈꯣꯏꯅ ꯕꯨꯀꯤꯡ ꯀꯛꯐꯝꯒꯗꯣ ꯑꯝꯇ ꯊꯣꯡ ꯍꯥꯡꯉꯝꯗ꯭ꯔꯦꯕ꯫ ꯑꯗꯨꯅ Conference hall, 2500 rent. ꯇꯨ, ꯁꯤꯗ ꯑꯗꯣ ꯁꯤ ꯃꯅꯨꯡ ꯆꯪꯉ ꯌꯦꯡꯁꯦ꯫ ꯒꯥꯏꯁ, ꯏꯔꯣꯏꯕ ꯍꯩꯇꯦꯗ, ꯏꯁꯤꯡ ꯊꯛꯑꯦꯗ, ꯑꯅꯤꯔꯛꯇꯤ ꯆꯣꯡꯊꯔꯦ ꯑꯗꯣ꯫ ꯈꯩ, ꯑꯩ ꯑꯃ ꯐꯪꯉꯦ, ꯑꯩꯈꯣꯏ ꯗꯣꯟꯆꯥꯅ ꯆꯤꯡꯈꯠꯄꯤꯔꯦ꯫ ꯁꯨꯃꯥꯏꯅ ꯕ꯭ꯂꯣꯛ 11 ꯁꯨꯕ ꯑꯣꯏꯅ ꯈꯪꯕ꯭ꯔꯥ, ꯑꯩꯗꯣ ꯑꯁꯤꯒꯤ ꯅꯨꯃꯤꯠꯁꯤꯗ ꯆꯨꯔꯆꯥꯟꯄꯨꯔꯒꯤ ꯐꯖꯕ ꯃꯐꯝ ꯑꯃ, ꯁ꯭ꯄꯦꯁꯦꯜ ꯑꯣꯏꯕ ꯃꯐꯝ ꯑꯃ, ꯃꯌꯥꯝꯅ ꯔꯤꯀ꯭ꯋꯦꯁ ꯌꯥꯝ ꯇꯧꯕ ꯃꯐꯝ ꯑꯃ ꯆꯠꯂꯒ ꯕ꯭ꯂꯣꯛ ꯁꯦꯝꯒꯦꯅ ꯆꯥꯛꯉꯥꯟ ꯆꯥꯊꯣꯛꯑꯒ, ꯏꯔꯨꯖꯊꯣꯛꯑꯒ, ꯗ꯭ꯔꯦꯁ ꯅꯨꯡꯒ ꯊꯤꯔꯒ, ꯋꯥꯔꯤꯁꯦ ꯁꯨꯃꯥꯏꯅ ꯉꯥꯡꯕꯗꯤ ꯅꯨꯡꯉꯥꯏꯔꯣꯏ, ꯍꯥꯏꯗꯤ ꯚꯤꯗꯤꯑꯣ ꯑꯣꯏꯅ ꯎꯠꯂꯛꯑꯒꯦ꯫ ꯍꯥꯏꯗꯤ ꯁꯤꯃꯥꯒꯤ ꯋꯥꯔꯤꯒꯤ ꯇꯥꯏꯞꯇꯀꯣ, ꯇꯥꯃꯤꯜꯒꯤ ꯁꯤꯃꯥꯒꯤ ꯋꯥꯔꯤꯒꯤ ꯇꯥꯏꯞꯇ꯫ ꯑꯦꯛꯁꯟꯗꯤ ꯌꯥꯎꯗꯦ꯫ ꯑꯗꯨꯅ ꯆꯠꯂꯁꯦ ꯂꯦꯞꯇꯣꯞ ꯃꯥꯡꯗ꯫ ꯍꯜꯂꯣ ꯒꯥꯏꯁ, ꯑꯍꯥꯟꯕꯗ ꯉꯁꯤ ꯀꯪꯂꯩꯄꯥꯛꯅ ꯚꯤꯗꯤꯑꯣ ꯃꯌꯥꯝꯕꯨ ꯇꯔꯥꯝꯅ ꯑꯣꯛꯆꯔꯤ꯫ ꯑꯗꯨꯒ ꯑꯩꯒꯤ ꯉꯁꯤꯒꯤ ꯕ꯭ꯂꯣꯛꯁꯤꯗꯤ ꯀꯝꯕ꯭ꯔꯥ, ꯍꯥꯏꯗꯤ ꯃꯌꯥꯝꯅ ꯔꯤꯀ꯭ꯋꯦꯁ ꯈ꯭ꯋꯥꯏꯗꯒꯤ ꯌꯥꯝꯅ ꯇꯧꯔꯛꯄ ꯑꯣꯏꯔꯝꯅꯤ ꯁꯤ ꯕ꯭ꯂꯣꯛꯁꯤꯅ꯫ ꯍꯥꯏꯗꯤ ꯆꯨꯔꯆꯥꯟꯄꯨꯔꯗ ꯋꯥꯇꯔꯐꯣꯜ ꯑꯃ ꯂꯩꯕꯗꯣ, ꯑꯗꯨꯒꯤ ꯋꯥꯇꯔꯐꯣꯜꯒꯤ ꯕ꯭ꯂꯣꯛꯇꯨꯅꯦ ꯑꯩꯅ ꯉꯁꯤ ꯁꯦꯝꯗꯣꯏꯕꯁꯦ, ꯆꯠꯇꯣꯏꯁꯦ꯫ ꯑꯗꯨꯅ ꯃꯌꯥꯝ ꯆꯠꯂꯁꯦ꯫ ꯍꯧꯖꯤꯛ ꯇꯥꯏꯝ ꯆꯦꯛ ꯑꯝꯇ ꯇꯧꯒꯦꯀꯣ꯫ ꯄꯨꯡ 11:30 ꯇꯥꯔꯦ꯫ ꯆꯥꯛ ꯍꯦꯛ ꯇꯣꯛꯄꯅꯦ ꯑꯩ ꯊꯣꯛꯂꯛꯏꯁꯦ꯫ ꯍꯥꯏꯗꯤ ꯉꯥ ꯀꯧꯇꯥ ꯐꯖꯅ ꯊꯣꯡꯉ ꯂꯧꯈꯠꯂ ꯂꯥꯛꯑꯦ꯫ ꯑꯗꯣ ꯋꯥ ꯉꯥꯡꯕꯁꯦ ꯇꯥꯔꯝꯗꯣꯏꯔꯥ ꯇꯥꯔꯝꯃꯣꯏꯗ꯭ꯔꯥ ꯈꯪꯗꯦ꯫ ꯁꯤ ꯃꯅꯤꯡꯁꯦ ꯃꯦꯟ ꯔꯣꯗ ꯂꯩꯕꯅꯤꯅꯀꯣ꯫ ꯇꯤ ꯇꯣ ꯇꯤ ꯄꯣ ꯇꯣ ꯇꯣ ꯍꯥꯏꯅ ꯃꯈꯣꯟꯁꯦ ꯌꯥꯝ ꯍꯧꯋꯦ꯫ ꯑꯗꯨꯅ ꯆꯠꯅꯕ ꯇꯧꯔꯁꯤ ꯂꯥꯛꯑꯣ꯫ ꯑꯗꯣ ꯒꯥꯏꯁ, ꯁꯣꯝ ꯅꯥꯀꯟꯗꯩ ꯂꯥꯛꯏꯗ ꯚꯤꯗꯤꯑꯣ ꯅꯝ ꯌꯥꯅꯕ ꯈꯔ ꯇꯧꯕꯅꯤꯗ꯫ ꯁꯣꯝ ꯅꯥꯀꯟꯗꯩꯅꯦꯕ ꯑꯩꯈꯣꯏ ꯌꯨꯝ ꯂꯩꯔꯤꯁꯦ, ꯈꯨꯡꯒꯥ ꯂꯩꯔꯤꯁꯦ꯫ ꯑꯗꯣ ꯁꯣꯝ ꯅꯥꯀꯟꯗꯩ ꯊꯣꯛꯈꯤꯗꯧꯕꯅꯤ꯫ ꯍꯥꯏꯗꯤ ꯚꯤꯗꯤꯑꯣ ꯁꯨꯝ ꯅꯝꯅꯕ ꯁꯨꯝ ꯃꯥꯜꯍꯟꯕ ꯍꯥꯏꯇꯥꯔꯦ꯫ ꯑꯗꯨꯅ ꯆꯠꯂꯁꯤ ꯂꯥꯛꯑꯣ꯫ ꯒꯥꯏꯁ, ꯉꯁꯤ ꯋꯦꯗꯔꯁꯤꯗꯤ ꯌꯥꯝ ꯊꯤ ꯅꯨꯡꯉꯥꯏꯌꯦ ꯃꯇꯨ꯫ ꯎꯕ꯭ꯔꯥ, ꯎꯕ꯭ꯔꯥ? ꯐꯣꯟ ꯀꯦꯃꯦꯔꯥꯗ ꯀꯃꯥꯏꯅ ꯇꯧꯕꯅꯣ ꯈꯪꯗꯦ꯫ ꯍꯥꯏꯗꯤ ꯅꯨꯡꯁꯥꯁꯨ ꯁꯥꯗꯦ, ꯅꯣꯡꯁꯨ ꯃꯪꯗꯦ, ꯆꯞ ꯆꯥꯕ ꯋꯦꯗꯔꯅꯦ꯫ ꯍꯥꯏꯗꯤ ꯅꯣꯡꯗꯝꯕꯅ ꯆꯥꯟꯕ ꯍꯥꯏꯗꯨꯅꯤ ꯁꯤꯅꯤ꯫ ꯑꯐꯕ ꯑꯉꯥꯡ ꯍꯥꯏꯁꯦ ꯏꯁꯣꯔꯅꯁꯨ ꯑꯗꯨꯝ ꯆꯥꯜꯂꯤꯁꯦ ꯌꯦꯡꯉꯨ꯫ ꯀꯩꯝ ꯈꯪꯖꯄꯣꯠꯇꯦ ꯑꯉꯥꯡ ꯅꯋꯥ ꯃꯍꯥꯛꯇꯤ꯫ ꯍꯥꯏꯗꯤ ꯊꯪꯅꯕ ꯃꯤꯀꯨꯞꯇ ꯅꯣꯡꯗꯝꯕꯅ ꯃꯥꯏꯗꯃꯛꯇ ꯀꯔꯤ ꯁꯦꯝꯃꯒ ꯊꯝꯃꯦꯕ꯫ ꯃꯍꯥꯛꯅꯗꯤ ꯁꯤꯗꯩ ꯋꯥꯈꯜ ꯅꯨꯡꯉꯥꯏꯗꯅ ꯐꯤꯗꯤꯡ ꯐꯤꯗꯤꯡ ꯆꯣꯡꯗꯅ ꯇꯧꯖꯔꯤ꯫ I've been looking for a way out. I can't find my way now. I just need you by my side. Lately, I've been thinking, baby, we could get away and never look back, never look back, never look back, no, never look back. Guys, ꯑꯗꯨꯗꯤ ꯒꯥꯔꯤꯁꯦ ꯁ꯭ꯇꯥꯔꯠ ꯍꯧꯕ ꯉꯝꯈꯤꯗ꯭ꯔꯦ꯫ ꯉꯝꯗ꯭ꯔꯒꯗꯣ ꯕꯦꯇ꯭ꯔꯤꯗꯨ ꯁꯤꯈ꯭ꯔꯕ꯫ ꯕꯦꯇ꯭ꯔꯤꯗꯨ ꯁꯤꯈ꯭ꯔ ꯃꯇꯨꯡꯗ, ꯍꯥꯏꯗꯤ ꯔꯟꯅꯤꯡ ꯁ꯭ꯇꯥꯔꯠ ꯇꯧꯕꯗ ꯑꯃꯨꯔꯛ ꯑꯅꯤꯔꯛ ꯍꯧꯔꯝꯃꯦ, ꯑꯗꯨꯗꯩ ꯍꯧꯈꯤꯗ꯭ꯔꯦꯕ꯫ ꯑꯗꯨꯒ ꯏꯟꯖꯤꯟ ꯑꯣꯏꯜꯁꯦ ꯑꯩꯅ ꯆꯦꯛ ꯇꯧꯕ ꯃꯇꯝꯗ ꯏꯟꯖꯤꯟ ꯑꯣꯏꯜꯁꯦ ꯌꯥꯎꯔꯝꯗ꯭ꯔꯦꯕ꯫ ꯌꯥꯎꯔꯝꯗꯕ ꯃꯇꯝꯁꯦ ꯈꯤꯇꯪꯈꯛ ꯊꯦꯡꯉ ꯂꯩꯔꯝꯕ꯫ ꯑꯗꯣ ꯏꯟꯖꯤꯟꯁꯦ ꯑꯩꯒꯤ ꯍꯦꯠꯁꯦ ꯂꯤꯛ ꯑꯣꯏꯕꯅꯦꯕ꯫ ꯂꯤꯛ ꯑꯣꯏꯕꯗ ꯑꯩꯅ ꯁꯤꯗ ꯂꯥꯛꯀꯥꯟꯗ ꯁꯦꯝꯃꯦꯅ ꯑꯩꯅ ꯄꯥꯡꯊꯣꯛ ꯆꯥꯝꯃꯒ ꯁꯦꯝꯗꯕꯤ ꯂꯩꯕ꯫ ꯑꯗꯣ ꯑꯩꯒꯤ ꯃꯤꯅꯥꯛꯁꯤꯁꯦ ꯀꯤꯌꯥꯔꯗꯤ ꯂꯧꯕꯤꯗ꯭ꯔꯦ꯫ ꯑꯗꯨꯅ ꯃꯥꯅ ꯑꯩꯉꯣꯟꯗ ꯋꯥꯔꯧꯔꯕ ꯖꯥꯠꯅꯦ꯫ ꯍꯥꯏꯗꯤ ꯒꯥꯔꯤꯁꯦ ꯅꯨꯄꯤꯒꯤ ꯇꯥꯏꯞꯇ ꯂꯣꯏꯅꯧ ꯍꯥꯏꯕꯗꯣ, ꯍꯥꯏꯗꯤ ꯒꯥꯔꯤꯗ ꯉꯥꯎꯕ ꯀꯥꯡꯕꯨꯁꯦ, ꯍꯥꯏꯗꯤ ꯔꯥꯏꯗꯔ ꯀꯥꯡꯕꯨꯁꯤꯅ ꯑꯗꯨꯝ ꯍꯥꯏꯌꯦꯕ, ꯒꯥꯔꯤꯁꯤꯗꯤ ꯅꯨꯄꯤꯒꯤ ꯇꯥꯏꯞꯇ ꯂꯣꯏꯅꯧ, ꯑꯗꯨꯗ ꯀꯥꯟꯗ ꯅꯪꯅ, ꯒꯥꯔꯤꯗꯨꯅ ꯅꯪꯕꯨ ꯑꯗꯨꯝ ꯆꯥꯟꯕꯤꯅꯤ ꯍꯥꯏꯕ꯫ ꯑꯗ ꯀꯤꯌꯥꯔ ꯈꯔ ꯂꯧꯕꯤꯗ꯭ꯔꯦ꯫ ꯑꯗꯨꯅ ꯍꯧꯖꯤꯛꯇꯩꯗꯤ ꯑꯩ ꯂꯧꯅꯕ ꯍꯣꯠꯅꯔꯅꯤ꯫ ꯒꯥꯏꯁ, ꯒꯥꯔꯤ ꯅꯨꯡꯗꯤ ꯁꯦꯝꯕ ꯂꯣꯏꯔꯕꯀꯣ, ꯑꯗꯨꯒ ꯂꯤꯛ ꯑꯣꯏꯕꯗꯨꯁꯨ ꯐꯔ ꯃꯥꯜꯂꯦ꯫ ꯑꯗꯨꯒ ꯑꯩꯒꯤ ꯒꯥꯔꯤꯁꯦ ꯈꯪꯕ꯭ꯔꯥ, ꯍꯥꯏꯗꯤ ꯁ꯭ꯇꯥꯔꯠꯁꯦ ꯊꯧꯅ, ꯍꯥꯏꯗꯤ ꯒꯥꯔꯤꯁꯦ ꯑꯗꯨꯝ ꯊꯧ ꯇꯥꯔꯗꯤ ꯕꯦꯇ꯭ꯔꯤꯁꯦ ꯃꯇꯣꯟꯗ ꯀꯥꯔꯛꯇꯣꯏꯅꯤꯅꯀꯣ, ꯑꯇꯣꯞꯄ ꯕꯦꯇ꯭ꯔꯤꯗꯩ ꯍꯥꯞꯆꯤꯜꯂꯒ ꯍꯥꯏꯐꯦꯠ ꯊꯧꯅꯕ ꯃꯇꯝꯗ ꯕꯦꯇ꯭ꯔꯤꯁꯦ ꯀꯥꯔꯛꯇ꯭ꯔꯦꯕ, ꯑꯗꯨꯒ ꯆꯥꯔꯖꯁꯦ ꯆꯪꯗꯕ ꯃꯥꯜꯂꯦꯕ꯫ ꯅꯍꯥꯟꯁꯨ ꯆꯥꯔꯖ ꯆꯪꯗꯕꯒꯤ ꯄ꯭ꯔꯣꯕ꯭ꯂꯦꯝꯁꯦ ꯊꯣꯛꯈꯤꯕꯅꯦ, ꯑꯗꯨꯒ ꯀꯣꯏꯜ ꯁꯤꯜꯂꯀꯥꯟꯗ ꯌꯥꯔꯛꯄꯅꯦꯕ꯫ ꯑꯗꯣ ꯍꯧꯖꯤꯛꯁꯨ ꯄ꯭ꯔꯣꯕ꯭ꯂꯦꯝꯁꯦ ꯊꯣꯛꯂꯛꯑꯦꯕ, ꯆꯥꯔꯖꯁꯦ ꯆꯪꯗꯕ, ꯆꯥꯔꯖꯁꯦ ꯀꯥꯗꯕ, ꯀꯔꯤꯒꯤꯅꯣ ꯈꯪꯗꯦ꯫ ꯑꯗꯣ ꯈꯪꯕ ꯃꯤ ꯌꯥꯎ ꯇꯥꯔꯗꯤ ꯍꯥꯏꯐꯦꯠ ꯁꯖꯦꯁ ꯇꯧꯕꯤꯔꯝꯃꯣ, ꯑꯩꯁꯨ ꯒ꯭ꯌꯥꯟ ꯇꯥꯗ꯭ꯔꯦ꯫ ꯍꯥꯏꯗꯤ ꯃꯈꯣꯏꯒꯤ ꯆꯥꯔꯖꯤꯡꯒꯤ ICꯗꯣ ꯑꯗꯨꯁꯨ ꯁꯤꯜꯂꯒ ꯌꯦꯜꯂꯝꯅꯦ, ꯑꯗꯨꯁꯨ ꯑꯃꯨꯛ ꯆꯪꯗ꯭ꯔꯦꯕ, ꯆꯥꯔꯖꯁꯦ ꯆꯪꯗ꯭ꯔꯦ꯫ ꯑꯗꯨꯅ ꯒ꯭ꯌꯥꯟ ꯇꯥꯗ꯭ꯔꯕꯅꯤ꯫ ꯑꯗꯨꯅ ꯑꯩꯅ ꯍꯥꯏꯗꯤ ꯕꯦꯇ꯭ꯔꯤꯗꯨ ꯂꯧꯊꯣꯔꯛꯑꯦ, ꯂꯧꯊꯣꯔꯒ ꯏꯟꯚꯔꯇꯔꯗ ꯆꯥꯔꯖ ꯇꯧꯅꯕ ꯊꯝꯈꯔꯦ꯫ ꯑꯗꯨꯒ ꯁꯤꯅ ꯉꯁꯤꯒꯤ ꯅꯨꯃꯤꯠꯁꯤꯅꯤꯀꯣ꯫ ꯑꯗꯨꯗꯩ ꯑꯩ ꯒꯥꯔꯤꯗꯣ ꯍꯥꯞꯆꯤꯟꯗꯔꯦꯕ꯫ ꯑꯩ ꯕꯦꯇ꯭ꯔꯤꯗꯣ ꯌꯥꯕ ꯌꯥꯗꯕ ꯇꯦꯁ ꯇꯧꯗꯦ꯫ ꯑꯗꯨꯅ ꯃꯔꯝ ꯑꯣꯏꯔꯒꯅꯦ, ꯍꯥꯏꯗꯤ ꯇꯦꯟꯁꯟ ꯂꯩꯒ ꯀꯥꯏꯗꯩ ꯕ꯭ꯂꯣꯛꯀꯤ ꯋꯥꯈꯜ ꯀꯥꯏ, ꯚꯤꯗꯤꯑꯣ ꯅꯝꯅꯤꯡꯕ ꯀꯥꯏ, ꯀꯥꯏꯗꯩ ꯈꯣꯏꯗꯧꯒ ꯁꯥꯎꯅꯤꯡꯕ ꯖꯥꯠꯅꯦ꯫ ꯑꯗꯨꯃꯥꯏꯅ ꯇꯧꯔꯦ꯫ ꯑꯗꯨꯒꯤ ꯃꯔꯝꯒꯤꯅꯦ ꯑꯩꯅ ꯃꯇꯝ ꯀꯨꯏꯅ ꯁꯥꯡꯅ ꯚꯤꯗꯤꯑꯣ ꯊꯥꯒꯠꯂꯛꯇ꯭ꯔꯤꯕ ꯃꯔꯝꯁꯦ ꯁꯤꯒꯤ ꯈꯛꯇꯪꯒꯤꯅꯤꯗ, ꯑꯇꯩꯗꯤ ꯀꯩꯁꯨ ꯊꯣꯛꯄ ꯄ꯭ꯔꯣꯕ꯭ꯂꯦꯝ ꯂꯩ ꯄꯣꯠꯇꯦꯗ꯫ ꯑꯗꯨꯅ ꯉꯁꯤ ꯍꯥꯏꯗꯤ ꯑꯩꯈꯣꯏ ꯆꯨꯔꯆꯥꯟꯄꯨꯔꯒꯤ ꯈꯪꯕ꯭ꯔꯥ, ꯍꯥꯏꯗꯤ ꯇ꯭ꯔꯥꯏꯕꯦꯜꯒꯤ ꯑꯣꯏꯕ ꯃ꯭ꯌꯨꯖꯤꯌꯝ ꯂꯩꯕꯅꯦꯕ ꯊꯥꯏꯅꯉꯥꯏꯒꯤ꯫ ꯑꯗꯨꯒꯤ ꯃ꯭ꯌꯨꯖꯤꯌꯝꯗ ꯍꯥꯏꯐꯦꯠꯇꯪ ꯀꯣꯏꯔꯦ꯫ ꯑꯁꯤ ꯃꯇꯦꯛꯇꯅꯤ, ꯌꯥꯝ ꯅꯛꯄꯅꯤꯗ, ꯑꯗꯨꯅ ꯀꯨꯏꯗꯕꯤ ꯍꯥꯏꯐꯦꯠꯇꯪ ꯀꯣꯏꯔ ꯀꯩ ꯀꯩ ꯂꯩꯕꯅꯣ ꯐꯠ ꯐꯠ ꯌꯦꯡꯉ ꯂꯥꯛꯑꯁꯦ꯫ ꯇ꯭ꯔꯥꯏꯕꯦꯜ ꯃ꯭ꯌꯨꯖꯤꯌꯝ ꯍꯥꯏꯕ꯭ꯔꯥ ꯀꯩꯅꯣꯝ ꯍꯥꯏꯕꯅꯦ, ꯇꯣ ꯁꯤ ꯊꯥ ꯂꯩꯔꯦ꯫ ꯑꯗꯨꯒ ꯒꯥꯏꯁ, ꯁꯤꯒꯤ ꯃꯐꯝꯁꯤꯗꯤꯀꯣ ꯌꯥꯝ ꯅꯛꯑꯦ, ꯍꯥꯏꯗꯤ ꯃꯦꯞ ꯇꯧꯔꯒ ꯇꯥꯛꯇ꯭ꯔꯁꯨ ꯌꯥꯅꯤ꯫ ꯕꯁ ꯄꯥꯔꯀꯤꯡ ꯂꯩꯕꯗꯣ ꯑꯗꯨꯒꯤ ꯍꯦꯛ ꯃꯅꯤꯡꯗꯅꯦ, ꯑꯗꯥꯏ ꯕꯁ ꯁ꯭ꯇꯦꯁꯟꯗꯣ ꯑꯗꯨꯗ ꯑꯗꯨꯝ ꯍꯪꯉꯁꯨ ꯈꯪꯉꯅꯤ꯫ ꯌꯥꯝ ꯊꯤ ꯂꯥꯞꯇꯦ, ꯈꯣꯡꯅ ꯑꯗꯨꯝ ꯆꯠꯂꯦꯅꯦ꯫ 200, 300 ꯃꯤꯇꯔ ꯑꯗꯨꯃꯥꯏꯅ ꯑꯣꯏꯔꯝꯅꯤ꯫ ꯑꯗꯣ ꯑꯉꯥꯡꯒꯤ ꯁꯥꯟꯅꯐꯝ ꯀꯩꯀꯩ ꯂꯩ, ꯑꯗꯣ ꯍꯥꯏꯐꯦꯠꯇꯪ ꯌꯦꯡꯁꯦ꯫ ꯑꯗꯣ ꯃꯅꯨꯡ ꯆꯪꯉꯒ ꯚ꯭ꯂꯣꯒ ꯁꯦꯝꯕꯗꯤ ꯌꯥꯒꯗ꯭ꯔꯥ ꯌꯥꯔꯣꯏꯗ꯭ꯔꯥ ꯈꯪꯗꯦ꯫ ꯍꯥꯏꯗꯤ ꯃ꯭ꯌꯨꯖꯤꯌꯝꯒꯨꯝꯕꯁꯤꯗꯤ ꯀꯦꯃꯦꯔꯥꯁꯦ ꯄꯥꯛꯅ ꯌꯥꯒꯟꯗꯦꯗꯅ, ꯑꯗꯨꯅ꯫ ꯒꯥꯏꯁ, ꯍꯦꯂꯤꯀꯣꯞꯇꯔ ꯂꯩꯔꯦ꯫ ꯑꯗꯣ ꯃꯣꯏ ꯍꯦꯂꯤꯀꯣꯞꯇꯔꯁꯦ ꯐꯪꯁꯟ ꯇꯧꯗꯔꯦ, ꯌꯥꯗ꯭ꯔꯦ, ꯁꯦꯝꯃꯤꯌꯦ꯫ ꯖꯍꯥꯖꯁꯨ ꯂꯩꯔꯦ꯫ ꯁꯣꯝ ꯀꯗꯅ ꯑꯉꯥꯡ ꯆꯣꯡꯕꯤ ꯁꯥꯟꯅꯅꯕ ꯌꯥꯝ ꯆꯥꯎꯕ ꯅꯠꯇꯦ ꯒꯥꯏꯁ꯫ ꯌꯦꯡꯉꯣ ꯇꯨ, ꯁꯤꯗ ꯂꯩꯔꯤꯁꯤꯡ ꯄꯣꯠꯁꯤꯡꯁꯦ꯫ I've been looking for a way out. I can't find my way now. I just need you by my side. Lately, I've been thinking, baby, we could get away and never look back, never look back, never look back, no, never look back, never look back, no. ꯑꯩꯈꯣꯏ ꯃꯅꯤꯄꯨꯔꯒꯤ ꯃꯦꯞ ꯂꯩꯔꯦ, ꯃꯅꯤꯄꯨꯔꯒꯤ ꯃꯦꯞ꯫ ꯁꯤ ꯗꯤꯁꯇ꯭ꯔꯤꯛ ꯈꯥꯏꯗꯣꯛꯅꯗ꯭ꯔꯤꯉꯩꯒꯤ ꯃꯃꯥꯡꯒꯤ ꯃꯦꯞ ꯑꯣꯏꯔꯝꯒꯅꯤ꯫ ꯆꯨꯔꯆꯥꯟꯄꯨꯔꯅ ꯀꯥꯏ ꯂꯩꯔꯦ? ꯆꯨꯔꯆꯥꯟꯄꯨꯔ ꯁꯤ ꯂꯩꯔꯦ꯫ ꯏꯝꯐꯥꯜꯗꯒꯤ ꯍꯥꯏꯊꯔꯛꯑꯒ ꯁꯤ, ꯑꯣ, ꯁꯤꯅ ꯆꯨꯔꯆꯥꯟꯄꯨꯔ ꯃꯦꯞ ꯂꯩꯔꯦ꯫ ꯑꯁ, ꯁꯤ ꯃꯊꯛꯇ ꯍꯦꯂꯤꯀꯣꯞꯇꯔ ꯑꯃ ꯂꯩꯅꯦ꯫ ꯑꯁ, ꯐꯝꯐꯝ ꯂꯩꯔꯦ꯫ ꯅꯣꯝꯃꯦ ꯁꯤ ꯃꯊꯛꯁꯦ, ꯕꯦꯔꯥꯅꯦꯍꯦ꯫ ꯑꯁꯤꯅꯦ ꯑꯩ ꯉꯁꯤ ꯚꯤꯗꯤꯑꯣ ꯃꯇꯦꯛ ꯑꯃ ꯃꯇꯥꯡ ꯂꯣꯏꯕ ꯐꯥꯎ ꯑꯩ ꯚꯤꯗꯤꯑꯣ ꯌꯦꯡꯕꯤꯕꯒꯤꯗꯃꯛꯇ thank you so much. ꯃꯇꯥꯡꯁꯤꯗ ꯑꯩ ꯕ꯭ꯂꯣꯒꯁꯦ ꯂꯣꯏꯁꯤꯟꯖꯔꯒꯦ꯫ ꯀꯥꯏꯅꯔꯁꯤꯀꯣ꯫ ꯁꯅꯥ ꯂꯩꯕꯥꯛ ꯀꯪꯂꯩꯄꯥꯛꯅ ꯌꯥꯏꯐꯔꯦ꯫